ꯏꯆꯦ ꯕꯁꯟꯇꯤ, ꯇꯟ ꯐꯣꯡ ꯐꯣꯡ ꯁꯥꯕ ꯂꯩꯔꯤꯕꯣ? ꯑꯩꯒꯤ ꯑꯅꯤꯈꯛꯇꯒ ꯆꯥ ꯐꯣꯡ ꯐꯣꯡ ꯁꯥꯕ ꯑꯃꯒ ꯄꯤꯔꯛꯎ꯫" "ꯀꯩꯅꯣ ꯑꯁꯪꯕꯤ, ꯉꯁꯤꯗꯤ ꯊꯦꯡꯉꯤꯗ꯫ ꯑꯩꯗꯤ ꯅꯪ ꯂꯥꯛꯂꯔꯣꯏꯗ꯭ꯔꯥ ꯈꯜꯂꯨꯔꯦ꯫ ꯑꯗꯣ ꯅꯪꯒꯤ ꯇꯟꯕꯨꯗꯤ ꯈꯥꯛꯂꯤꯌꯦ ꯏꯆꯦꯅ꯫" "ꯑꯣ, ꯃꯧꯅꯅꯦ, ꯆꯥꯒ ꯂꯣꯟꯗꯅ ꯇꯟꯒ ꯍꯧꯗꯅ ꯄꯤꯖꯔꯕꯅꯤꯗ꯫ ꯑꯗꯨꯗ ꯏꯆꯦꯒꯤ ꯍꯣꯇꯦꯜꯁꯤꯗ ꯅꯣꯡꯃꯒꯤ ꯂꯥꯛꯍꯧꯗ꯭ꯔꯕ, ꯇꯟ ꯆꯥ ꯆꯥꯍꯧꯗ꯭ꯔꯕ, ꯑꯩꯅꯦ ꯆꯥꯛꯀ ꯆꯥꯕ ꯌꯥꯗꯦꯀꯣ꯫ ꯑꯩꯁꯦ ꯏꯆꯦꯅ ꯁꯦꯝꯖꯤꯜꯂꯕ꯭ꯔꯥ ꯀꯩꯅꯣꯝ ꯇꯧꯔꯦ꯫" "ꯑꯗꯨꯅ ꯍꯦꯛ ꯐꯔꯦ ꯑꯁꯪꯕꯤ꯫ ꯑꯩꯒꯤ ꯅꯥꯛꯇ ꯇꯟ ꯆꯥ ꯆꯥꯕ ꯂꯥꯛꯄꯁꯤꯡꯁꯦ ꯑꯩꯅ ꯂꯣꯏꯅ ꯍꯦꯛ ꯁꯦꯝꯖꯤꯟ ꯇꯥꯔꯦ ꯑꯗꯨꯗꯤ꯫ ꯑꯗꯣ ꯊꯣꯉꯥꯝꯒꯤ ꯏꯆꯦ ꯇꯣꯝꯕꯤꯗꯣ ꯃꯇꯩ ꯃꯅꯥꯎ ꯈꯛꯇ ꯇꯣꯉꯥꯟ ꯆꯥꯏ ꯍꯥꯏꯅꯦ, ꯅꯪꯕꯨ ꯇꯥꯔꯕ꯭ꯔꯣ?" "ꯀꯩꯅꯣ ꯍꯥꯏꯁꯤꯕꯣ ꯏꯆꯦ? ꯃꯈꯣꯏꯒꯤ ꯏꯃꯨꯡꯗꯨꯕꯨ ꯃꯧ ꯃꯇꯣꯝꯇ ꯅꯠꯇ꯭ꯔꯣ ꯏꯆꯦ? ꯑꯗꯨꯒ ꯀꯔꯤꯒꯤ ꯃꯇꯩ ꯃꯅꯥꯎꯇ ꯇꯣꯉꯥꯟ ꯆꯥꯔꯤꯕ?" "ꯏꯕꯦꯝꯃ, ꯍꯧꯖꯤꯛꯀꯥꯟꯒꯤ ꯃꯧ ꯍꯥꯏꯔꯦꯗꯅ, ꯃꯅꯦꯝ ꯃꯀꯨ ꯄꯤꯖꯅꯤꯡꯗꯕꯗ ꯃꯃꯧꯗꯣ ꯐꯠꯃꯟꯗꯕꯒꯤ ꯆꯥꯔꯤ ꯑꯣꯏꯔꯝꯅꯤ ꯇꯣꯉꯥꯟꯅ꯫" "ꯍꯣꯏꯅꯦ ꯏꯆꯦ, ꯇꯥꯕꯗ ꯑꯣꯟꯊꯣꯛꯅ ꯅꯨꯡꯉꯥꯏꯈꯤꯗ꯭ꯔꯦꯗ꯫ ꯑꯩꯗꯤ ꯉꯁꯤꯁꯦ ꯏꯆꯦꯒꯤꯗ ꯇꯟ ꯆꯥꯕ ꯂꯥꯛꯂꯝꯗ꯭ꯔꯗꯤ ꯄꯥꯎꯁꯤꯕꯨ ꯇꯥꯔꯝꯈꯤꯗ꯭ꯔꯣ ꯑꯩꯕꯣ? ꯍꯥꯏꯃ, ꯋꯥꯔꯤ ꯇꯧꯔꯤꯉꯩꯗ ꯆꯥꯒꯁꯦ ꯂꯣꯏꯅ ꯏꯪꯈ꯭ꯔꯦ꯫ ꯑꯗꯣ ꯑꯁꯪꯕꯤ, ꯅꯪꯒꯤ ꯅꯃꯧꯅ ꯀꯝꯗꯧꯔꯤ? ꯊꯕꯛ ꯏꯪꯈꯥꯡꯗꯤ ꯅꯪꯅ ꯂꯣꯏꯅ ꯇꯧꯔꯕꯣ? ꯃꯅꯥ ꯃꯅꯤꯟ ꯅꯥꯏꯗꯦꯗ꯫" "ꯏꯆꯦ, ꯑꯩꯒꯤ ꯏꯃꯧꯁꯨ ꯍꯧꯖꯤꯛ ꯃꯇꯝꯒꯤ ꯃꯧꯅꯤ ꯀꯩꯅꯣ꯫ ꯃꯥꯅ ꯇꯧꯊꯣꯔꯛꯄ ꯊꯕꯛꯁꯦ ꯃꯤꯠ ꯊꯨꯞꯇꯦꯗ꯫ ꯑꯩ ꯁꯥꯎꯅꯤꯡꯂꯁꯨꯅꯦ, ꯈꯔ ꯎꯁꯤꯟꯅꯗ, ꯈꯔ ꯈꯪꯁꯤꯟꯅꯗ ꯂꯩꯔꯕꯅꯤ꯫" "ꯍꯅꯨꯕꯥ, ꯅꯨꯡꯉꯥꯏꯇ꯭ꯔꯣ ꯏꯕꯥꯅꯤꯗ ꯇꯣꯉꯥꯟ ꯆꯥꯕꯁꯤꯅ? ꯑꯦꯟꯁꯥꯡꯁꯨ ꯑꯍꯥꯎ ꯑꯍꯥꯎꯕ ꯆꯥꯏ, ꯄꯦꯟꯁꯟꯒꯤ ꯄꯩꯁꯥꯁꯨ ꯂꯦꯡꯗꯅ ꯂꯩꯔꯦ꯫" "ꯍꯅꯨꯕꯤ, ꯁꯤꯅ ꯐꯔꯦꯗ꯫ ꯄꯦꯟꯁꯟꯒꯤ ꯄꯩꯁꯥꯁꯤꯅ ꯇꯨꯡꯁꯜꯂꯤꯁꯦ ꯁꯨꯝ ꯌꯥꯝꯈꯠꯂꯛꯂꯒ ꯏꯕꯥꯅꯤ ꯒꯋꯥꯗ ꯁꯃꯨꯗ꯭ꯔ ꯃꯄꯥꯟꯗ ꯀꯣꯏꯔꯨꯔꯒ ꯂꯣꯏꯔꯦ꯫" "ꯍꯩꯃꯥ, ꯐꯅꯗꯤ ꯍꯅꯨꯔꯦ ꯍꯥꯏꯕꯨ ꯏꯔꯥꯡꯗꯤ ꯍꯟꯗ꯭ꯔꯤ꯫ ꯑꯩꯕꯨ ꯍꯧꯖꯤꯛꯄꯨ ꯑꯃꯨꯛ ꯈ꯭ꯋꯥꯡ ꯀꯣꯜꯂꯀꯥꯟꯁꯤꯗ ꯕꯤꯀꯤꯅꯤꯒꯗꯣ ꯁꯦꯠꯂꯒ ꯁꯃꯨꯗ꯭ꯔ ꯃꯄꯥꯟꯗ ꯐꯝꯈꯤꯗꯧꯔꯤꯕ꯭ꯔꯣ?" ꯍꯩ, ꯇꯞꯅ ꯉꯥꯡꯉꯨꯅꯦ꯫ ꯅꯃꯧꯅꯨꯄꯤꯒ ꯅꯆꯥꯅꯨꯄꯥꯒ ꯇꯥꯅꯤ꯫ ꯊꯋꯥꯏ ꯅꯨꯡꯉꯥꯏꯇꯕ, ꯌꯥꯝꯅ ꯑꯣꯠꯄꯤꯕ ꯁꯥꯔꯒ ꯂꯩꯌꯨꯅꯦ꯫ ꯍꯌꯦꯡ ꯒꯋꯥ ꯆꯠꯂꯝꯗꯥꯏꯗ ꯑꯩꯗꯤ ꯀꯣꯛ ꯑꯇꯥꯡꯕꯒꯁꯦ ꯎꯗꯅꯕ ꯁꯝ ꯊꯥꯔꯒ ꯆꯠꯀꯦꯅ ꯈꯜꯂꯤꯕꯅꯤꯅꯦ꯫ ꯅꯨꯡꯉꯥꯏꯔꯦ, ꯍꯧꯖꯤꯛꯇꯤ ꯇꯣꯉꯥꯟ ꯆꯥꯔꯕꯅꯤꯅ꯫ ꯑꯉꯥꯡꯁꯨ ꯂꯧꯗ꯭ꯔꯦ, ꯑꯦꯟꯁꯥꯡꯁꯨ ꯆꯥꯅꯤꯡ ꯆꯥꯅꯤꯡꯕ ꯆꯥꯔꯦ꯫ ꯊꯥꯒꯤ ꯐꯪꯂꯛꯄ ꯄꯦꯟꯁꯤꯟꯁꯨ ꯂꯦꯡꯗꯅ ꯂꯩꯔꯦ꯫ ꯏꯆꯥ ꯅꯤꯉꯣꯟꯗ ꯄꯤꯅꯤꯡꯕ ꯃꯇꯝꯗ ꯄꯤꯕ ꯌꯥꯔꯅꯤ꯫ ꯀꯥꯟꯅꯗꯦ, ꯂꯝꯄꯥꯛꯇ ꯍꯪꯆꯤꯠ ꯂꯥꯡꯕ ꯑꯣꯏꯅ ꯃꯤꯋꯥ ꯉꯥꯡꯂꯨꯈꯤꯒꯦ꯫ ꯏꯃꯥ, ꯀꯗꯥꯏ ꯆꯠꯄꯤꯗꯣꯏꯅꯣ? ꯑꯩ ꯆꯦꯡ ꯑꯃꯨꯛꯇ ꯈꯞꯀꯦ ꯇꯧꯕꯅꯦ꯫ ꯑꯉꯥꯡ ꯇꯨꯝꯃꯤꯁꯤ ꯉꯥꯏꯍꯥꯛꯇ ꯃꯅꯥꯛꯇ ꯂꯩꯕꯤꯒꯦꯔꯥ? ꯃꯇꯣꯝꯇ ꯊꯝꯕꯁꯦ ꯑꯩꯅ ꯊꯕꯛ ꯇꯧꯔꯤꯉꯩꯗ ꯍꯧꯒꯠꯂꯗꯤ ꯍꯦꯛꯇ ꯐꯃꯨꯡꯗꯒꯤ ꯑꯣꯟꯊꯩꯑꯅ ꯇꯧꯕꯅꯤ꯫ ꯏꯕꯦꯝꯃ, ꯑꯩ ꯉꯝꯃꯣꯏꯕꯣ꯫ ꯑꯩꯅꯦ ꯌꯥꯝ ꯂꯨꯕ ꯊꯕꯛ ꯑꯃ ꯆꯠꯀꯗꯧꯔꯤ꯫ ꯑꯉꯥꯡ ꯑꯃꯗꯨ ꯐꯥꯎꯕ ꯁꯦꯟꯅꯕ ꯉꯝꯗ꯭ꯔꯕꯣ? ꯈꯞꯄꯨꯅꯨ, ꯆꯦꯡꯒꯗꯣ ꯇꯣꯛꯊꯣꯛꯎ꯫ ꯂꯦꯝꯕꯤꯌꯥ, ꯅꯪ ꯊꯦꯡꯅꯕ ꯌꯥꯝ ꯐꯔꯦ꯫ ꯑꯔꯨꯕ ꯋꯥ ꯑꯃ ꯍꯥꯏꯒꯦꯅ ꯂꯥꯛꯏꯅꯦ꯫ ꯀꯩ ꯋꯥꯅꯣ ꯏꯆꯦ ꯊꯔꯣ? ꯍꯦꯛꯇ ꯍꯥꯏꯕꯤꯌꯣ꯫ ꯍꯣ, ꯅꯣꯏ ꯅꯅꯦꯝꯕꯣꯛꯅꯅꯦ, ꯂꯩꯀꯥꯏꯒꯤ ꯍꯣꯇꯦꯜ, ꯑꯗꯒꯤ ꯗꯨꯀꯥꯟ ꯈꯨꯗꯤꯡ ꯃꯇꯩ ꯃꯅꯥꯎꯁꯦ ꯃꯧꯅ ꯇꯣꯉꯥꯟ ꯄꯤꯖꯔꯦ ꯍꯥꯏꯗꯅ ꯃꯤ ꯈꯨꯗꯤꯡꯒꯤ ꯋꯥꯔꯤ ꯁꯥꯔꯒ ꯂꯩꯔꯦ꯫ ꯀꯃꯥꯏꯅ ꯇꯧꯔꯤꯅꯣ ꯁꯤꯕꯣ? ꯈꯪꯗ꯭ꯔꯦꯗ ꯏꯆꯦ, ꯑꯩꯁꯨꯅꯦ ꯍꯥꯏꯐꯝ ꯈꯪꯗꯦ꯫ ꯁꯤꯒꯤ ꯂꯩꯀꯥꯏꯁꯤꯒꯤ ꯆꯠꯅꯕꯤ ꯑꯣꯏꯔ ꯃꯥꯜꯂꯦ ꯃꯧꯗ ꯐꯠꯇꯕ ꯇꯥꯍꯟꯕꯁꯦ꯫ ꯑꯩꯅ ꯐꯅ ꯁꯦꯕꯥ ꯇꯧꯔꯁꯨ ꯏꯅꯦꯝꯕꯣꯛꯅ ꯄꯦꯟꯕ ꯂꯩꯇꯦ꯫ ꯑꯩꯒꯤ ꯑꯁꯣꯏꯕ ꯑꯗꯨꯝ ꯊꯤꯔꯒ ꯂꯩ꯫ ꯑꯩꯅ ꯀꯃꯥꯏꯅ ꯏꯅꯦꯝ ꯏꯀꯨꯕꯨ ꯇꯣꯉꯥꯟ ꯄꯤꯖꯗꯣꯏꯅꯣ? ꯃꯥ ꯃꯇꯣꯝꯇ ꯆꯥꯖꯈꯤꯕꯅꯤ, ꯑꯩꯅ ꯊꯣꯡꯕ ꯏꯟꯁꯥꯡ ꯍꯥꯎꯇꯦ ꯍꯥꯏꯗꯅ꯫ ꯍꯣꯏꯅꯦ, ꯑꯗꯨꯒ ꯃꯤꯉꯣꯟꯗ ꯋꯥꯔꯤ ꯁꯥꯕꯅ ꯅꯪꯅ ꯄꯤꯖꯩꯌꯦꯅ ꯋꯥꯔꯤ ꯁꯥꯏꯗꯣ꯫ ꯑꯩꯉꯣꯟꯗꯁꯨꯅꯦ ꯏꯆꯦ ꯏꯟꯗꯤꯔꯥꯅ ꯍꯥꯏꯔꯛꯄꯅꯤ꯫ ꯑꯗꯨꯗ ꯅꯪꯒꯤ ꯅꯅꯥꯛꯇ ꯍꯪꯒꯦꯅ ꯂꯥꯛꯏꯅꯤ꯫ ꯏꯆꯦ, ꯑꯩꯁꯨ ꯑꯉꯥꯡ ꯃꯆꯥꯁꯤꯒ ꯊꯕꯛ ꯇꯧꯔꯦ ꯇꯧꯐꯝ ꯈꯪꯗꯦ꯫ ꯑꯩꯅ ꯊꯕꯛ ꯇꯧꯔꯤꯉꯩ ꯑꯉꯥꯡ ꯉꯥꯛꯇ ꯄꯥꯏꯕꯤꯌꯨ ꯍꯥꯏꯕꯁꯨ ꯏꯁꯧ ꯄꯪꯂꯥꯡꯗ ꯂꯥꯡꯉꯤ꯫ ꯑꯉꯥꯡ ꯑꯃꯇ ꯐꯥꯎꯕ ꯁꯦꯟꯅ ꯉꯝꯗꯕ꯭ꯔꯥ ꯍꯥꯏꯗꯅ꯫ ꯈꯪꯗ꯭ꯔꯦꯗ ꯏꯆꯦ, ꯑꯩꯁꯦ ꯐꯠꯇꯕ ꯑꯗꯨꯝ ꯇꯥꯔꯒ ꯂꯩꯔꯕꯅꯤ꯫ ꯍꯧꯖꯤꯛꯁꯨꯅꯦ ꯏꯆꯦ, ꯆꯦꯡ ꯆꯤꯈꯞꯀꯦ ꯑꯉꯥꯡ ꯉꯥꯛꯇ ꯌꯦꯡꯕꯤꯌꯨ ꯍꯥꯏꯕꯗꯅꯦ, ꯊꯕꯛ ꯂꯩ ꯍꯥꯏꯔꯝꯃꯒ ꯐꯦꯠ ꯍꯥꯏꯗꯣꯛꯑꯒ ꯆꯠꯈꯤꯗ ꯉꯥꯏꯔꯤ ꯏꯃꯥꯗꯣ꯫ ꯂꯦꯝꯕꯤꯌꯥ, ꯁ꯭ꯋꯥꯏ ꯂꯩꯀꯥꯏꯁꯦ ꯈ꯭ꯋꯥꯏꯗꯒꯤ ꯐꯠꯇꯕꯁꯤꯅ ꯃꯧ, ꯑꯗꯨꯒꯅꯦ ꯈ꯭ꯋꯥꯏꯗꯒꯤ ꯐꯕꯁꯤꯅ ꯃꯅꯦꯝꯕꯣꯛ ꯇꯥꯔꯦ꯫ ꯏꯕꯨꯡꯉꯣ ꯕꯁꯟꯇ, ꯅꯪ ꯊꯦꯡꯅꯕ ꯌꯥꯝꯅ ꯐꯔꯦ꯫ ꯑꯩ ꯅꯈꯣꯏꯗ ꯂꯥꯛꯀꯦꯅ ꯇꯧꯔꯝꯃꯤꯅꯤ꯫ ꯀꯔꯤꯅꯣ ꯑꯩꯅ ꯇꯥꯔꯤꯁꯤꯕꯨ ꯆꯨꯝꯃꯤꯕ꯭ꯔꯣ? ꯏꯆꯦꯒ ꯏꯕꯥꯏꯒꯗꯨꯕꯨ ꯅꯪꯅ ꯇꯣꯉꯥꯟꯅ ꯄꯤꯖꯩ ꯍꯥꯏꯁꯤꯕꯣ? ꯇꯧꯅꯨ, ꯇꯧꯅꯨ꯫ ꯃꯗꯨ ꯐꯠꯇꯦꯀꯣ꯫ ꯏꯆꯥ ꯄꯣꯛꯂꯤꯕꯁꯤ ꯍꯌꯦꯡ ꯍꯅꯨꯔꯀꯥꯟꯗ ꯆꯩꯁꯨ ꯑꯣꯏꯅꯕꯅꯤꯅꯦ꯫ ꯃꯥꯃ, ꯏꯃꯥꯒ ꯄꯥꯕꯒꯗꯣ ꯑꯩꯅ ꯇꯣꯉꯥꯟ ꯄꯤꯖꯈꯤꯕ ꯅꯠꯇꯤꯌꯦ꯫ ꯑꯩꯗꯤ ꯐꯅꯌꯥꯝ ꯊꯤꯡꯖꯕꯅꯤ꯫ ꯑꯗꯨꯕꯨ ꯏꯃꯥꯅ ꯌꯥꯗꯗꯅ ꯇꯣꯉꯥꯟ ꯆꯥꯈꯤꯕꯅꯤ꯫ ꯈꯪꯗ꯭ꯔꯦꯗ ꯏꯕꯨꯡꯉꯣ, ꯏꯆꯦꯅ ꯑꯃ ꯍꯥꯏ, ꯅꯪꯅ ꯑꯃ ꯍꯥꯏ꯫ ꯑꯩꯅꯦ, ꯅꯣꯏ ꯌꯨꯝꯗꯒ ꯆꯪꯉꯔꯣꯏ꯫ ꯃꯤꯒꯤ ꯃꯃꯥꯡꯗ ꯌꯥꯝꯅ ꯐꯖꯗꯦꯀꯣ꯫ ꯆꯥꯛꯈꯨꯝꯗꯨ ꯄꯨꯟꯁꯤꯟꯅꯕ ꯇꯧ꯫ ꯍꯣꯏ, ꯃꯥꯃ꯫ ꯐꯔꯦ, ꯐꯔꯦ, ꯑꯩ ꯆꯠꯂꯒꯦꯀꯣ꯫ ꯏꯆꯥ ꯊꯣꯏꯕ, ꯅꯪ ꯑꯗꯨꯗ ꯐꯝꯃꯨꯀꯣ꯫ ꯃꯃꯥ ꯋꯥꯏ ꯁꯤꯠꯀꯦ꯫ ꯀꯞꯀꯅꯨꯀꯣ, ꯇꯨꯃꯤꯟꯅ ꯑꯗꯨꯝ ꯁꯥꯟꯅꯔꯒ ꯂꯩꯌꯨ꯫ ꯃꯧꯅꯦꯅꯅꯦ ꯅꯨꯡꯁꯤꯈꯤꯗ꯭ꯔꯦ꯫ ꯃꯆꯥ ꯁꯛꯇꯥꯁꯤꯒ ꯃꯁꯛꯅ ꯃꯔꯣꯝ ꯊꯤꯔꯤꯕ ꯑꯉꯥꯡꯅꯦꯅ꯫ ꯄꯝꯅꯤꯡꯕꯒ ꯂꯛꯅꯅꯤꯡꯕꯒ ꯐꯥꯎꯗꯦ꯫ ꯏꯁꯨꯅꯦꯒ ꯍꯥꯏꯅꯤꯡꯗꯦ꯫ ꯏꯁꯩꯗꯨꯝ ꯁꯛꯇꯣꯛꯀꯦ꯫ ꯃꯥꯟꯖ ꯅꯪꯕꯨ ꯇꯥꯕꯔꯥ ꯍꯥꯏꯌꯨ, ꯅꯨꯖꯥ ꯊꯃꯣꯏ ꯄꯥꯎꯗꯝꯁꯦ꯫ ꯃꯥꯟꯖ ꯅꯪꯕꯨ ꯇꯥꯕꯔꯥ ꯍꯥꯏꯌꯨ꯫ ꯑꯩꯈꯣꯏ ꯃꯥ ꯏꯁꯩꯁꯤꯗꯤ ꯐꯅꯕꯨ ꯅꯨꯡꯉꯥꯏꯔꯤꯌꯦ꯫ ꯆꯍꯤ ꯃꯇꯥꯡꯁꯤꯒ ꯁꯛꯏꯕ ꯏꯁꯩꯁꯤꯒ ꯑꯣꯟꯊꯣꯛꯅꯕꯨ ꯆꯥꯟꯅꯈ꯭ꯔꯦꯍꯦ꯫ ꯏꯃꯥ, ꯏꯅꯝꯃ, ꯑꯩ ꯂꯥꯛꯏꯌꯦ꯫ ꯑꯩꯃꯥ, ꯏꯕꯦꯝꯃ, ꯅꯪ ꯂꯥꯛꯏꯔꯣ? ꯑꯧ, ꯏꯅꯝꯃ꯫ ꯏꯆꯥ ꯇꯣꯝꯕꯤ, ꯀꯩꯗꯧꯔꯦ? ꯅꯨꯃꯤꯗꯥꯡ ꯋꯥꯏꯔꯝꯁꯤꯗ ꯍꯣꯕꯦ ꯍꯣꯕꯦ ꯂꯥꯛꯏꯗꯤ? ꯀꯔꯤ ꯂꯩꯔꯒꯦ? ꯏꯃꯥ, ꯑꯩꯁꯦ ꯌꯥꯝ ꯑꯆꯤꯟꯕ ꯑꯃ ꯂꯩꯔꯕ, ꯑꯗꯨꯒꯤ ꯏꯃꯥꯗ ꯄꯩꯁꯥ ꯈꯤꯇ ꯍꯪꯒꯦ ꯍꯥꯏꯗꯅ ꯂꯥꯛꯏꯅꯤ꯫ ꯍꯦꯔꯥ, ꯏꯆꯥ ꯇꯣꯝꯕꯤ, ꯄꯩꯁꯥꯒꯤ ꯋꯥꯔꯤꯁꯦ ꯁ꯭ꯋꯥꯏꯗꯒ ꯁꯥꯟꯅꯕ ꯌꯥꯕ ꯅꯠꯇꯦ꯫ ꯑꯗꯨꯅꯅꯦ, ꯏꯃꯨꯡꯗ ꯑꯣꯏꯅ ꯏꯃꯥ ꯏꯆꯥ ꯇꯨꯃꯤꯟꯅ ꯁꯥꯟꯅꯔꯨꯔꯁꯤ꯫ ꯁ꯭ꯋꯥꯏꯗꯅꯦ, ꯇꯥꯍꯟꯅꯤꯡꯗꯕ ꯃꯤ ꯌꯥꯝ ꯂꯩ꯫ ꯀꯩꯅꯣ ꯏꯃꯥ ꯍꯥꯏꯗꯨꯕꯣ? ꯑꯁ, ꯇꯜꯂꯤꯍꯦ ꯑꯩꯗꯤ꯫ ꯂꯥꯛꯑꯣ, ꯂꯥꯛꯑꯣ, ꯏꯃꯨꯡꯗ ꯆꯪꯉꯁꯤ꯫ ꯏꯃꯥ ꯏꯆꯥ ꯐꯖꯅ ꯁꯥꯟꯅꯔꯨꯔꯁꯤ ꯋꯥꯔꯤꯗꯣ꯫ ꯑꯩꯈꯣꯏ ꯃꯥꯅ ꯇꯧꯔꯤꯁꯦ, ꯑꯩꯁꯦ ꯃꯌꯥꯝ ꯃꯃꯥꯡꯗ ꯐꯖꯐꯝ ꯑꯃꯐꯥꯎ ꯍꯦꯛ ꯂꯩꯇꯕꯅꯤ꯫ ꯑꯣꯟꯊꯣꯛꯅ ꯁꯥꯎꯅꯤꯡꯈ꯭ꯔꯦꯗ꯫ ꯍꯩꯃꯥ, ꯇꯥꯃꯣ, ꯍꯟꯕꯤꯔꯛꯑꯦꯗꯅ꯫ ꯑꯉꯥꯡ ꯃꯅꯥꯛꯇ ꯉꯥꯏꯍꯥꯛꯇ ꯂꯩꯕꯤꯌꯨ, ꯑꯩ ꯊꯕꯛ ꯑꯝꯇ ꯂꯣꯏꯁꯟꯒꯦ꯫ ꯂꯦꯝꯕꯤꯌꯥ, ꯑꯩꯈꯣꯏ ꯃꯥ ꯀꯥꯏ ꯆꯠꯈꯤꯒꯦ? ꯀꯩꯗꯧꯔꯒꯦ ꯇꯥꯃꯣ, ꯑꯗꯨꯌꯥꯝ ꯐꯤꯡꯉꯤꯗꯨꯕꯣ? ꯏꯃꯥꯔꯣ, ꯏꯕꯦꯝꯃ ꯂꯥꯛꯑꯦꯅ ꯏꯃꯨꯡꯗ ꯆꯪꯈꯤꯕꯅꯤ꯫ ꯑꯣ, ꯏꯕꯦꯝꯃꯁꯨ ꯂꯥꯛꯑꯕ? ꯐꯔꯦ, ꯐꯔꯦ꯫ ꯋꯥꯔꯤ ꯂꯩꯈꯥꯏ ꯇꯥꯕ ꯑꯃ ꯁꯥꯟꯅꯔꯒꯦ꯫ ꯈꯪꯗꯦꯗ ꯇꯥꯃꯣ, ꯑꯩꯁꯨꯅꯦ ꯌꯥꯝ ꯇꯜꯂꯤ ꯏꯃꯥꯏ ꯃꯑꯣꯡꯁꯦ꯫ ꯏꯕꯦꯝꯃꯗꯣ ꯏꯃꯥꯗ ꯄꯩꯁꯥ ꯍꯪꯒꯦꯅ ꯂꯥꯛꯄ ꯃꯥꯜꯂꯦ꯫ ꯑꯩꯒꯤ ꯃꯥꯡꯗ ꯋꯥꯔꯤ ꯁꯥꯟꯅꯕ ꯌꯥꯗꯦ, ꯏꯃꯨꯡꯗ ꯆꯪꯉꯒ ꯁꯥꯟꯅꯔꯨꯁꯤ ꯂꯥꯛꯑꯣ ꯀꯥꯏꯅ ꯀꯧꯁꯜꯂꯒ ꯆꯪꯈꯤꯕꯅꯦ꯫ ꯑꯩ ꯑꯣꯏꯅꯅꯦ ꯏꯀꯥꯏꯔꯒ ꯂꯩꯍꯧꯔꯦ꯫ ꯌꯥꯔꯦ ꯂꯦꯝꯕꯤ, ꯇꯣ, ꯏꯃꯥꯗꯣ ꯉꯁꯤꯗꯤ ꯑꯩ ꯆꯞ ꯆꯥꯕꯤ ꯋꯥ ꯑꯃ ꯉꯥꯡꯅꯒꯦ꯫ ꯍꯩ, ꯏꯕꯨꯡꯉꯣ, ꯀꯩ ꯋꯥꯅꯣ? ꯅꯪꯅ ꯑꯩꯒ ꯆꯞ ꯆꯥꯕꯤ ꯉꯥꯡꯅꯅꯤ ꯍꯥꯏꯁꯦ? ꯉꯥꯏꯈꯣ ꯏꯃꯥ, ꯋꯥ ꯆꯞ ꯆꯥꯕ ꯑꯃ ꯉꯥꯡꯅꯁꯤ꯫ ꯀꯔꯤꯒꯤꯅꯣ ꯏꯃꯥꯅ ꯃꯥꯃ ꯍꯣꯏꯗ ꯑꯩꯒ ꯅꯃꯧ ꯅꯨꯄꯤꯒꯅ ꯇꯣꯉꯥꯟ ꯄꯤꯖꯩꯅ ꯍꯥꯏꯔꯤꯁꯤꯕꯣ? ꯀꯩꯅꯣꯅꯦ ꯏꯕꯨꯡꯉꯣ? ꯑꯩ ꯍꯥꯏꯗꯦꯀꯣ, ꯍꯥꯏꯗꯦ꯫ ꯏꯃꯥꯅ ꯍꯥꯏꯗꯅ ꯃꯥꯃꯅ ꯂꯥꯛꯑꯒ ꯑꯩꯉꯣꯟꯗ ꯉꯥꯡꯉꯝꯃꯤꯁꯤꯗꯤ꯫ ꯅꯣꯏ ꯃꯥꯃꯗꯣ ꯑꯩꯈꯣꯏ ꯌꯨꯝ ꯊꯨꯒꯥꯏꯕ ꯂꯥꯛꯑꯝꯃꯤꯕꯣꯏꯔꯦ꯫ ꯀꯩꯅꯣ ꯏꯃꯥ, ꯄꯥꯕꯒ ꯅꯪꯒ ꯇꯣꯉꯥꯟ ꯆꯥꯏꯔꯣ? ꯍꯣꯏ, ꯆꯥꯔꯤꯕꯅꯤ ꯏꯕꯦꯝꯃ꯫ ꯏꯟꯁꯥꯡꯁꯦ ꯍꯥꯎꯃꯟꯗꯗꯅꯅꯦ ꯏꯈꯨꯠꯅ ꯊꯣꯡꯉꯒ ꯆꯥꯔꯤꯕ꯫ ꯏꯃꯥ, ꯃꯤ ꯃꯃꯥꯡꯗ ꯌꯥꯝꯅ ꯐꯖꯕ ꯊꯕꯛ ꯅꯠꯇꯦꯀꯣ ꯏꯃꯥꯅ ꯇꯧꯔꯤꯗꯣ꯫ ꯑꯗꯨ ꯑꯗꯥ ꯈꯪꯗꯦ, ꯉꯁꯤꯗꯒꯤ ꯆꯥꯛꯈꯨꯝ ꯄꯨꯟꯁꯤꯜꯂꯗꯕꯅꯤ꯫ ꯇꯣꯉꯥꯟꯅ ꯆꯥꯕꯒ ꯑꯃꯠꯇ ꯌꯥꯔꯔꯣꯏ꯫ ꯑꯩ ꯒꯋꯥꯗ ꯆꯠꯅꯕ ꯄꯩꯁꯥ ꯇꯨꯡꯁꯟꯕ ꯇꯣꯛꯑꯕ? ꯒꯋꯥꯒꯤ ꯇ꯭ꯔꯤꯞ ꯀꯦꯟꯁꯦꯜ ꯇꯧꯔꯕ?